ꯃꯥꯡꯗ ꯐꯝꯐꯝ ꯂꯥꯡꯗ ꯂꯦꯡꯁꯤꯟꯕꯤꯔꯤꯕ ꯂꯦꯡꯁꯤꯟꯕꯤꯔꯤꯕꯤ ꯑꯣꯖꯥ ꯒꯨꯔꯨ ꯑꯀꯪ ꯑꯍꯩ ꯁꯥꯍꯤꯇ꯭ꯌꯗ ꯄꯨꯛꯅꯤꯡ ꯂꯨꯞꯆꯕ ꯂꯨꯞꯆꯕꯤ ꯄꯨꯝꯅꯃꯛꯄꯨꯁꯨ ꯆꯤꯊꯕ ꯊꯝꯖꯔꯝꯗꯅ ꯄꯥꯡꯖꯗ꯭ꯔꯕ ꯂꯕꯥꯇꯣꯟꯅ ꯃꯃꯜ ꯂꯩꯅ ꯂꯧꯖꯗꯨꯅ ꯏꯀꯥꯏ ꯈꯨꯝꯅꯖꯕꯒ ꯂꯣꯏꯅꯅ ꯏꯀꯣꯛ ꯃꯣꯟꯅ ꯈꯨꯔꯨꯝꯖꯔꯤ꯫ ꯑꯩꯒꯤ ꯁꯩꯔꯦꯡꯒꯤ ꯃꯃꯤꯡ ꯃꯊꯪꯒꯤ ꯃꯄꯣꯛꯇ꯫ ꯃꯊꯪꯒꯤ ꯃꯄꯣꯛꯇ ꯅꯪꯒꯤ ꯂꯩꯒꯤ ꯋꯥꯡꯃꯗ ꯄꯣꯛꯂꯨꯕ ꯑꯩꯁꯦ ꯎꯄꯥꯜ ꯅꯠꯇꯦ ꯎꯔꯤꯅꯤ ꯂꯝꯗꯝꯁꯤꯗ ꯏꯃꯥ꯫ ꯅꯪꯒꯤ ꯂꯩꯒꯤ ꯋꯥꯡꯃꯗ ꯄꯣꯛꯂꯨꯕ ꯑꯩꯁꯦ ꯎꯄꯥꯜ ꯅꯠꯇꯦ ꯎꯔꯤꯅꯤ ꯂꯝꯗꯝꯁꯤꯗ ꯏꯃꯥ꯫ ꯏꯈꯣꯡ ꯅꯠꯇꯦ ꯎꯈꯣꯡꯅꯤ ꯂꯦꯞꯂꯤꯕꯁꯤ ꯄꯥꯔꯤ ꯄꯨꯔꯤ ꯇꯤꯟꯅꯗ꯭ꯔꯕ ꯂꯝꯗꯝꯁꯤꯗ꯫ ꯅꯪꯒꯤ ꯅꯇꯝꯄꯥꯛꯇ ꯄꯣꯛꯆꯍꯧꯗ꯭ꯔꯕ ꯅꯪꯒꯤ ꯈꯣꯝꯂꯥꯡ ꯏꯔꯤꯛ ꯊꯛꯆꯕ ꯐꯪꯖꯗ꯭ꯔꯕ ꯅꯪꯅ ꯅꯥꯎꯌꯣꯛꯄꯤ ꯑꯣꯏꯅ ꯆꯥꯎꯖꯔꯛꯇ꯭ꯔꯕ ꯅꯪꯉꯣꯟꯗ ꯏꯃꯥ ꯀꯧꯕ ꯐꯪꯖꯗ꯭ꯔꯕ ꯑꯩꯁꯦ ꯃꯤꯔꯥꯟꯆꯥꯅꯤ ꯏꯃꯥ ꯑꯩꯁꯦ ꯅꯪꯒꯤ ꯅꯐꯝꯗ ꯃꯤꯔꯥꯟꯆꯥꯅꯤꯅꯦ ꯏꯃꯥ ꯑꯩꯒꯤ꯫ ꯈꯣꯏꯔꯤ ꯇꯥꯐꯝ ꯑꯣꯏꯈ꯭ꯔꯕ ꯂꯝꯗꯝꯁꯤ ꯑꯣꯏꯔꯅꯤ ꯃꯣꯡꯐꯝꯒꯤ ꯂꯩꯃꯥꯏꯁꯨ ꯅꯆꯥ ꯑꯩꯒꯤꯗꯤ꯫ ꯂꯦꯜꯂꯅꯤ ꯇꯥꯏꯕꯪ ꯄꯨꯟꯁꯤ ꯃꯄꯣꯛꯁꯤꯃꯗꯤ ꯃꯤꯔꯣ ꯄꯤꯔꯥꯡꯀꯪꯗ ꯂꯝꯗꯝꯁꯤꯗ ꯊꯋꯥꯏꯁꯤꯒ ꯍꯛꯆꯥꯡꯒ ꯀꯥꯏꯅꯗ꯭ꯔꯤꯃꯈꯩ꯫ ꯈꯣꯏꯔꯤ ꯇꯥꯐꯝ ꯑꯣꯏꯈ꯭ꯔꯕ ꯂꯝꯗꯝꯁꯤ ꯑꯣꯏꯔꯅꯤ ꯃꯣꯡꯐꯝꯒꯤ ꯂꯩꯃꯥꯏꯁꯨ ꯅꯆꯥ ꯑꯩꯒꯤꯗꯤ꯫ ꯂꯦꯜꯂꯅꯤ ꯇꯥꯏꯕꯪ ꯄꯨꯟꯁꯤ ꯃꯄꯣꯛꯁꯤꯃꯗꯤ ꯃꯤꯔꯣ ꯄꯤꯔꯥꯡꯀꯪꯗ ꯂꯝꯗꯝꯁꯤꯗ ꯊꯋꯥꯏꯁꯤꯒ ꯍꯛꯆꯥꯡꯁꯤꯒ ꯀꯥꯏꯅꯗ꯭ꯔꯤꯃꯈꯩ꯫ ꯇꯥꯅꯤꯡꯉꯤ ꯅꯆꯥꯁꯨ ꯁ꯭ꯔꯤ ꯒꯣꯕꯤꯟꯗꯒꯤ ꯁꯔꯤꯛ ꯃꯈꯣꯜ ꯌꯦꯡꯅꯤꯡꯉꯤ ꯅꯆꯥꯁꯨ ꯆꯤꯔꯣꯡꯒꯤ ꯀꯪꯂꯥ ꯁꯥ ꯑꯍꯨꯝꯗꯨ ꯏꯃꯥ ꯅꯤꯡꯕꯤ ꯅꯄꯥꯔꯤ ꯑꯍꯨꯝꯒꯤ ꯅꯤꯡꯁꯤꯡꯗꯨꯝꯕꯤ ꯑꯣꯏꯅ ꯂꯦꯞꯂꯤ ꯍꯥꯏꯅꯕ꯫ ꯎꯅꯤꯡꯉꯤ ꯀꯩꯕꯨꯜꯒꯤ ꯆꯤꯔꯣꯡꯒꯤ ꯁꯉꯥꯏ ꯌꯦꯡꯅꯤꯡꯉꯤ ꯃꯥꯂꯦꯝꯗ ꯏꯃꯥꯕꯨ ꯁꯛꯇꯥꯛꯄꯤ ꯁꯤꯔꯣꯏ ꯆꯤꯡꯒꯤ ꯁꯤꯔꯣꯏ ꯂꯤꯂꯤ꯫ ꯎꯖꯅꯤꯡꯉꯤ ꯂꯝꯒꯤ ꯆꯦꯛꯂꯥ ꯉꯥꯅꯨ ꯊꯪꯒꯣꯡꯅ ꯃꯅꯤꯡꯇꯝꯅ ꯆꯦꯟ ꯆꯣꯡꯅ ꯁꯥꯟꯅꯖꯔꯤꯕ ꯅꯤꯡꯊꯤꯔꯕꯤ ꯂꯣꯛꯇꯥꯛ ꯄꯥꯠ꯫ ꯌꯦꯡꯅꯤꯡꯉꯤ ꯅꯆꯥꯁꯨ ꯁꯒꯣꯜ ꯀꯥꯡꯖꯩꯒꯤ ꯃꯁꯥꯅ ꯅꯪꯒꯤ ꯂꯥꯏꯕꯛꯀꯤ ꯆꯟꯗꯣꯟ ꯁꯛꯇꯝꯅꯔꯒ 이마하고 말리는데 색깔을 것인지 아주 이마 무시기 ನಂಗಿ ಲೈಮಾಯಿದ ಕೊಂಗುಲ್ ತಾದಬ ನಮ್ದೆರಡೋದಬ ನಸಾಗಿದಿ ವಾರಿನ ಮಂಗಲ್ ಸಕ್ಷರಗ ಮತೋಕ್ ಸೆರಗನಿ ಮಪೋಕ್ ಸಿದಿ ಐಗಿದಿ ಇಮಾ ನಂಗಿ ಲೈಮಾಯಿದ ಕೊಂಗುಲ್ ತಾದಬ ನಮ್ದೆರಡೋದಬ ನಸಾಗಿದಿ ವಾರಿನ ಮಂಗಲ್ ಸಕ್ಷರಗ ಮತೋಕ್ ಸೆರಗನಿ ಮಪೋಕ್ ಸಿಮದಿ ಐಗಿದಿ ಇಮಾ ಮತಂಗಿ ಥೌದೋಕ್ ಅಕನ್ಬ ಸಹಿ ತರೆ ಕುಂತಾಕ್ ನೈ ಹವಾಯಿ ಸಿಂಗ್ ತೆನ್ ಸಿಂಗನ ಮೈತೈ ತುಮ್ನ ಹಾಟ್ಲಗದಬತ लोन चेदल अगा थवाई दमक अइबो पोपी बलेम पंथौना सैदाम लेखिबनी लंदम सिगा ngasiगी tungbi jati sigi mirol sing tamak yegi khonggul nasu mayek seng na takli itas ki wari nasu pawdam ni ngasisu ningsing hali ipai ko kaida rakhiba ima nang thase narektiba Tangam draba warisi. Cinta draba ngamdi ima milu pilang singa sisu. Kapta ngamdi ima miha tiba tudo idamak. Cinta draba ngamdi ima milu pilang singa sisu. Kapta ngamdi ima miha tiba tudo idamak. Adabone ima ima nung sigi. Nang na wabada wajadi na saisi. Nang na nopuda pinjadi na saisi. Lagyan ba tu laibak tira na saisi. Nangi laiwang Bangladesh sita. Lagyan ba su laibak tira na saisi. Nangi laiwang Bangladesh sita. Migi miram da koiri na pamta kibana. Migi basana na yopi oy kibana. Thok pero sinman sida nang hukaw jaba mapok simati ona pamlandan ng sibi ma malipo. Migi miram da koiri na pamta kibana. Migi mama na yopi oy kibana. Thok pero sinman sida nang hukaw jaba mapok simati ona pamlandan ng sibi ma malipo. Ipa ipogi horakam oy ripi. Nang musargani pangkap na dari banasa. Adu Hawaii lairang laikok doyakle Ulsi thawmai sisu mamsil lakle Wakal langsing sisu mamsil lakle Samu haksang sisu joksil laktari Nangi laimay da kumbul di tangam naroy mapok sigi ima
अदबु थवाई का हक्सांग कायनरमदा लौजरगता थमोइसिना नतम पाकी उपुल मरिक अमतन नमजगे नचागे लाइबक माले नमसा सक्सेगे नतम पाक पोक्सबनी मधुना उसी लेदांग न कियलगा तिनची बसु नतम पाक तिनजबनी खंजगे इमानंग मथंगी मपोक न लाकपदा इमागी लयिरिंग पोक्सदुना ऐसु नपारी सिंग चंजरगा इमानंगी नतम पाक सबजरगा हवाई लेदांग न सातम जगे नतम पाक हौखिबा मपोकी पिरांग की खमना लौजगे न चाना मतमदुदा नुकना नुकना नुसिबी पलें नंगु पेना पचिंग कंगा नचा की सिनबान सिना इमा पोंगना फमलमदम नुसिबी लाइली पाक्तगी हेना निथिजबी इमा पोंगना फमलमदम नुसिबी लाइली पाक्तगी हेना निथिजबी ओलोय मिंगलेन पामुजबी पोंगना फमलमदम नुसिबी इमा मणिपुर पोंगना फमलमदम नुसिबी इमा मणिपुर